ꯇꯣꯝꯊꯤꯟ, ꯑꯩ ꯂꯥꯛꯑꯒꯦ꯫ ꯕꯥꯔꯗꯨꯗ ꯕꯦꯔꯥ ꯀꯥꯕ ꯅꯠꯁ ꯈꯔ ꯂꯩꯕꯅꯦ꯫ ꯌꯥꯔꯤꯕ ꯃꯈꯩ ꯑꯩ ꯂꯥꯛꯇ꯭ꯔꯤ ꯐꯥꯎꯕ ꯅꯪ ꯈꯠꯅꯗꯅꯕ ꯇꯧꯔꯝꯃꯣ꯫ ꯇꯣꯝꯊꯤꯟꯅ ꯃꯈꯣꯏꯕꯨ ꯍꯥꯟꯅ ꯃꯁꯛ ꯈꯪꯕ꯭ꯔꯥ ꯍꯪꯒꯦ ꯇꯧꯕꯒ ꯐꯣꯟꯗꯨ ꯄꯨꯄꯥꯅ ꯌꯥꯝꯅ ꯊꯨꯅ ꯀꯛꯈꯤ꯫ ꯃꯈꯣꯏꯅ ꯃꯁꯥ ꯐꯅ ꯌꯥꯝꯅ ꯐꯔꯕꯁꯨ ꯑꯩꯒꯤ ꯁꯝ ꯃꯅꯥ ꯑꯃ ꯍꯦꯛ ꯁꯣꯛꯂꯛꯄꯗ ꯃꯈꯣꯏ ꯑꯃꯠꯇ ꯂꯦꯝꯅ ꯊꯥꯔꯣꯏ꯫ ꯇꯣꯝꯊꯤꯟꯅ ꯄꯥꯎꯈꯨꯝ ꯈꯨꯝꯂꯛꯇꯕꯗꯨꯗ ꯂꯤꯑꯣ ꯁꯥꯎꯅ, "ꯇꯣꯝꯊꯤꯟ, ꯅꯪ ꯌꯥꯝꯅ ꯀꯤꯔꯗꯤ ꯃꯐꯝꯁꯦ ꯊꯥꯗꯣꯛꯇꯨꯅ ꯆꯠꯈ꯭ꯔꯣ꯫ ꯃꯈꯣꯏ ꯑꯍꯨꯝ ꯈꯛꯇꯗꯤ ꯑꯩꯈꯣꯏ ꯃꯉꯥꯅ ꯑꯗꯨꯝ ꯐꯨꯒꯦ꯫" ꯇꯣꯝꯊꯤꯟ ꯋꯥ ꯉꯥꯡꯗꯦ꯫ ꯇꯞꯅ ꯍꯧꯒꯠꯂꯛꯇꯨꯅ ꯁ꯭ꯇꯦꯂꯥ ꯑꯃꯁꯨꯡ ꯖꯤꯡꯕꯨ ꯃꯈꯨꯠ ꯄꯥꯏꯗꯨꯅ ꯆꯤꯡꯂꯒ ꯕꯨꯠ ꯑꯃꯗ ꯐꯝꯍꯜꯂꯤ꯫ ꯇꯣꯝꯊꯤꯟꯅ ꯅꯨꯄꯤꯁꯤꯡꯗꯨꯗ, "ꯀꯔꯤꯒꯨꯝꯕ ꯈꯠꯅꯔꯛꯂꯕꯗꯤ ꯅꯈꯣꯏ ꯑꯁꯤꯒꯤ ꯑꯃꯝꯕ ꯀꯥꯆꯤꯟꯁꯤꯗ ꯆꯪꯂꯒ ꯂꯩꯌꯨ꯫ ꯊꯣꯛꯂꯛꯄ ꯁꯨꯡꯌꯥ ꯌꯥꯗꯦꯀꯣ꯫" ꯁ꯭ꯇꯦꯂꯥꯅ ꯇꯣꯝꯊꯤꯟꯒꯤ ꯄꯥꯝꯕꯣꯝꯗ ꯀꯣꯜꯂꯒ, "ꯇꯣꯝꯊꯤꯟ, ꯅꯈꯣꯏ ꯈꯠꯅꯒꯅꯨ꯫ ꯑꯩ ꯌꯥꯝ ꯀꯤꯖꯩꯌꯦ꯫" ꯇꯣꯝꯊꯤꯟꯅ ꯁ꯭ꯇꯦꯂꯥꯒꯤ ꯃꯃꯥꯏꯗꯨ ꯄꯥꯏꯗꯨꯅ, "ꯁꯦ, ꯀꯤꯒꯅꯨ꯫ ꯑꯩꯅ ꯍꯥꯏꯔꯤꯁꯦ ꯃꯨꯟꯅ ꯇꯥꯎ꯫ ꯈꯠꯅꯔꯕꯗꯤ ꯀꯥꯆꯤꯟꯗ ꯆꯪꯂꯒ ꯂꯩꯌꯨꯀꯣ꯫ ꯊꯣꯛꯂꯛꯄ ꯁꯨꯡꯌꯥ ꯌꯥꯗꯦ꯫ ꯃꯈꯣꯏꯅ ꯅꯈꯣꯏꯕꯨ ꯇꯨ ꯅꯥꯝꯃ ꯁꯣꯛꯄ ꯉꯝꯂꯣꯏ꯫" ꯌꯥꯝ ꯀꯤꯅ ꯁ꯭ꯇꯦꯂꯥꯁꯨ ꯇꯣꯝꯊꯤꯟꯗ ꯌꯦꯡꯂꯒ, "ꯍꯣꯏ, ꯑꯩ ꯂꯩꯒꯦ꯫ ꯑꯗꯨꯗꯤ ꯕꯨꯠꯇ ꯖꯤꯡꯒ ꯄꯨꯟꯅ ꯐꯝꯂꯣ ꯂꯥꯛꯑꯣ꯫ ꯖꯤꯡ, ꯅꯪꯁꯨ ꯑꯩꯅ ꯍꯥꯏꯕꯗꯣ ꯇꯥꯔꯕ ꯅꯠꯇ꯭ꯔꯥ? ꯑꯩꯈꯣꯏꯒꯤ ꯅꯥꯛꯇ ꯁꯨꯡꯆꯪ ꯆꯪꯂꯛꯀꯅꯨꯀꯣ꯫" ꯖꯤꯟꯗꯁꯨ ꯇꯣꯝꯊꯤꯟꯅ ꯌꯥꯝꯅ ꯁꯤꯔꯤꯌꯁ ꯑꯣꯏꯅ, "ꯅꯪꯁꯨ ꯈꯠꯅꯕ ꯌꯥꯎꯕ ꯌꯥꯗꯦꯀꯣ꯫ ꯍꯦꯛ ꯈꯠꯅꯕꯒ ꯅꯪꯅ ꯇꯟꯖꯥ ꯌꯦꯡꯗꯨꯅ ꯅꯨꯄꯤꯁꯤꯡꯁꯦ ꯄꯨꯔꯒ ꯊꯣꯛꯈꯣ꯫ ꯅꯪꯒꯤ ꯅꯊꯧꯗꯤ ꯁꯤ ꯈꯛꯇꯅꯤ꯫" ꯖꯤꯟꯅ ꯄꯥꯎꯈꯨꯝ ꯄꯤꯗ꯭ꯔꯤꯉꯩ ꯇꯣꯝꯊꯤꯟꯅ ꯃꯍꯥꯛꯄꯨꯁꯨ ꯕꯨꯠꯇ ꯐꯝꯍꯜꯂꯝꯃꯤ꯫ "ꯐꯣꯔꯦꯅꯔꯁꯤꯡꯁꯤꯗꯤ ꯑꯩꯅ ꯑꯗꯨꯝ ꯃꯥꯌꯣꯛꯅꯒꯦ꯫" ꯅꯨꯄꯤꯁꯤꯡꯗꯨ ꯌꯥꯎꯔꯝꯗ꯭ꯔꯕꯗꯤ ꯇꯣꯝꯊꯤꯟꯁꯨ ꯃꯈꯣꯏꯒ ꯈꯠꯅꯔꯝꯒꯅꯤ꯫ "ꯀꯥꯁꯤꯗ ꯅꯨꯄꯤ ꯃꯔꯤꯁꯨ ꯂꯩꯔꯤꯕꯅꯤꯅ ꯑꯩ ꯆꯦꯛꯁꯤꯟꯗꯕ ꯌꯥꯗꯦ꯫ ꯈꯠꯄꯨ ꯈꯠꯅꯔꯕꯗꯤ ꯂꯤꯛꯂꯤ ꯇꯦꯕꯜ ꯄꯥꯏꯗꯨꯅ ꯊꯣꯝꯅꯔꯛꯀꯅꯤ꯫ ꯅꯨꯄꯤꯁꯤꯡꯗ ꯁꯣꯏꯗꯅ ꯄꯥꯟꯈꯤꯕꯁꯨ ꯌꯥꯏ꯫ ꯃꯗꯨ ꯑꯩ ꯄꯥꯝꯗꯦ꯫ ꯂꯤꯑꯣꯅ ꯉꯥꯡꯂꯤꯕ ꯋꯥꯉꯥꯡꯁꯤꯒꯤ ꯍꯥꯏꯔꯨꯔꯗꯤ ꯐꯣꯔꯦꯅꯔꯁꯤꯡꯁꯤꯒꯤ ꯃꯔꯛꯇꯒꯤ ꯑꯃꯅ ꯍꯦꯛꯇ ꯀꯥꯎꯔꯛꯄ ꯌꯥꯏ꯫ ꯂꯤꯑꯣ ꯑꯃꯁꯨꯡ ꯃꯅꯥꯛꯇ ꯂꯩꯔꯤꯕ ꯃꯈꯣꯏ ꯑꯍꯨꯝꯗꯣ ꯑꯀꯤꯕꯗꯤ ꯐꯥꯎꯔꯤꯕꯅꯤ꯫" ꯔꯨꯝꯗꯨꯗ ꯂꯩꯔꯤꯕ ꯃꯌꯥꯝꯗꯨꯁꯨ ꯃꯈꯣꯏꯕꯨ ꯀꯣꯏꯁꯤꯟꯗꯨꯅ ꯈꯠꯅꯕ ꯌꯦꯡꯅꯕ ꯔꯦꯗꯤꯗ ꯂꯩꯈ꯭ꯔꯦ꯫ ꯅꯨꯄꯤ ꯑꯃꯅ ꯐꯨꯔꯤꯠ ꯍꯥꯏꯗꯨꯅ ꯀꯟꯅ ꯂꯥꯎꯔꯛꯄꯗꯒꯤ ꯃꯐꯝꯗꯨꯗ ꯂꯩꯔꯤꯕ ꯇꯦꯝꯄꯔꯗꯨ ꯍꯦꯟꯒꯠꯂꯛꯏ꯫ ꯁ꯭ꯇꯦꯌꯔꯗ ꯌꯥꯝꯂꯕ ꯃꯤꯌꯥꯝ ꯑꯃ ꯆꯦꯟꯈꯠꯂꯛꯄꯒꯤ ꯃꯈꯣꯜ ꯇꯥꯔꯝꯃꯤ꯫ ꯇꯣꯝꯊꯤꯟꯅ ꯕꯨꯄꯥꯗ ꯍꯥꯏꯈꯤꯕꯗꯤ ꯀꯨꯏꯗ꯭ꯔꯤ, ꯑꯗꯨꯅ ꯕꯨꯄꯥ ꯑꯣꯏꯔꯝꯂꯣꯏ ꯍꯥꯏꯕ ꯈꯪꯏ꯫ ꯕꯥꯔꯗꯨꯒꯤ ꯃꯄꯨ ꯅꯠꯇ꯭ꯔꯒ ꯌꯦꯡꯁꯤꯟꯅꯕ ꯊꯝꯕ ꯋꯥꯆꯃꯦꯟ ꯑꯣꯏꯔꯝꯒꯅꯤ ꯈꯜꯂꯤ꯫ ꯀꯥ ꯑꯗꯨꯗ ꯇꯦꯇꯨ ꯌꯥꯝꯅ ꯍꯛꯄ ꯃꯤ ꯗ꯭ꯔꯖꯟ ꯑꯃ ꯆꯪꯂꯛꯂꯝꯃꯤ꯫ ꯃꯈꯣꯏꯒꯤ ꯂꯤꯗꯔꯗꯨꯗꯤ ꯃꯌꯥꯝꯗꯒꯤ ꯈꯔ ꯇꯣꯉꯥꯜꯂꯤ꯫ ꯃꯁꯥ ꯈꯔ ꯄꯥꯔꯒ ꯌꯥꯝꯅ ꯁ꯭ꯃꯥꯔꯠ ꯑꯣꯏ, ꯐꯤꯠꯁꯨ ꯑꯣꯏ꯫ ꯃꯁꯝꯁꯨ ꯇꯦꯟꯅ ꯀꯛꯇꯨꯅ ꯖꯦꯜ ꯇꯩꯗꯨꯅ ꯅꯥꯟꯅ ꯍꯥꯠꯂꯤ꯫ ꯃꯈꯣꯏ ꯃꯌꯥꯝꯅ ꯀꯣꯏꯁꯤꯜꯂꯛꯄꯗꯨ ꯎꯕꯗ ꯂꯤꯑꯣ ꯋꯥ ꯃꯈꯥ ꯇꯥꯕ ꯉꯝꯈꯤꯗ꯭ꯔꯦ꯫ ꯀꯤꯕꯅ ꯃꯃꯥꯏꯗꯨ ꯍꯨꯃꯥꯡ ꯃꯔꯤꯛ ꯃꯔꯤꯛ ꯀꯥꯔꯛꯏ꯫ ꯇꯣꯝꯊꯤꯟꯁꯨ ꯃꯈꯣꯏ ꯑꯗꯨꯛ ꯌꯥꯝꯅ ꯂꯥꯛꯀꯅꯤ ꯍꯥꯏꯕꯗꯤ ꯊꯥꯖꯔꯨꯗꯦ꯫ ꯈꯠꯅꯕ ꯍꯧꯗ꯭ꯔꯤꯉꯩꯗ ꯕꯨꯄꯥꯅ ꯍꯥꯟꯅ ꯂꯥꯛꯇ꯭ꯔꯕꯗꯤ ꯇꯣꯝꯊꯤꯟꯒꯤ ꯑꯣꯏꯅꯗꯤ ꯈꯨꯗꯣꯡ ꯊꯤꯅꯤꯡꯉꯥꯏꯅꯤ꯫ ꯈꯠꯅꯕ ꯍꯦꯛ ꯍꯧꯔꯒꯗꯤ ꯇꯣꯝꯊꯤꯟꯅ ꯃꯈꯣꯏ ꯅꯨꯄꯤꯁꯤꯡꯗꯨ ꯉꯥꯛꯊꯣꯛꯄ ꯉꯝꯂꯣꯏ꯫ ꯑꯀꯤꯕꯗꯤ ꯐꯥꯎꯗꯦ꯫ ꯃꯇꯧꯗꯨ ꯃꯍꯥꯛꯅ ꯖꯦꯜꯗ ꯂꯩꯔꯤꯉꯩ ꯕꯦꯟꯖꯥꯃꯤꯟ ꯑꯃꯁꯨꯡ ꯃꯍꯥꯛꯀꯤ ꯃꯤꯁꯤꯡꯅ ꯃꯍꯥꯛꯄꯨ ꯐꯨꯒꯦ ꯍꯥꯏꯗꯨꯅ ꯀꯣꯏꯁꯤꯟꯈꯤꯕ ꯑꯗꯨꯒ ꯆꯞ ꯃꯥꯟꯅꯩ꯫ ꯃꯇꯝꯗꯨꯗꯁꯨ ꯃꯍꯥꯛ ꯃꯇꯣꯝꯇꯒ ꯃꯌꯥꯝꯒ ꯈꯠꯅꯈꯤ꯫ ꯂꯥꯏꯕꯛ ꯐꯕꯗꯤ ꯍꯧꯖꯤꯛ ꯂꯥꯛꯂꯤꯕ ꯊꯛꯁꯤꯡꯗꯨꯒꯤ ꯂꯤꯗꯔꯗꯨ ꯌꯥꯝꯅ ꯊꯨꯅ ꯑꯦꯛꯁꯟꯗꯤ ꯇꯧꯔꯛꯇꯦ꯫ ꯂꯤꯗꯔꯗꯨꯅ ꯂꯤꯑꯣꯗ ꯍꯥꯟꯅ ꯌꯦꯡꯉꯤ꯫ ꯂꯩꯔꯤꯕ ꯅꯨꯄꯥꯁꯤꯡꯗꯨꯗ ꯌꯦꯡꯂꯒ ꯇꯣꯝꯊꯤꯟꯗ ꯑꯃꯨꯛ ꯌꯦꯡꯂꯛꯏ꯫ ꯃꯃꯤꯠꯇꯨ ꯂꯩꯔꯒ ꯁꯨꯝ ꯌꯦꯡꯂꯛꯄꯗ ꯁ꯭ꯇꯦꯂꯥꯗ ꯃꯤꯠꯌꯦꯡꯗꯨ ꯂꯦꯞꯈꯤ꯫ ꯐꯣꯔꯦꯅꯔ ꯅꯨꯄꯥ ꯑꯗꯨꯅ, "ꯁꯣꯡ, ꯃꯈꯣꯏꯅ ꯑꯩꯉꯣꯟꯗ ꯈꯨꯠ ꯊꯥꯔꯛꯑꯦ꯫ ꯅꯪꯒꯤ ꯕꯥꯔꯁꯤꯗ ꯃꯈꯣꯏꯅ ꯁꯤꯟ ꯑꯃ ꯁꯦꯝꯂꯕꯅꯤꯅ ꯃꯈꯣꯏꯕꯨ ꯄꯔꯥ ꯑꯃ ꯇꯝꯕꯤꯈꯤꯁꯦ꯫" ꯁꯣꯡꯅ, "ꯀꯩꯁꯨ ꯈꯜꯂꯨꯅꯨꯗ, ꯑꯩꯅ ꯊꯣꯛꯄ ꯇꯧꯔꯛꯀꯦ꯫ ꯃꯈꯣꯏꯅ ꯑꯩꯒꯤ ꯕꯥꯔ ꯑꯁꯤꯗ ꯑꯐꯥꯎꯕ ꯁꯥꯔꯕꯅꯤꯅ ꯃꯈꯨꯠꯂ ꯃꯈꯣꯡꯂ ꯑꯃꯗꯤ ꯊꯨꯗꯦꯛꯄ ꯇꯥꯕꯅꯦ꯫" ꯐꯣꯔꯦꯅꯔ ꯅꯨꯄꯥꯗꯨꯅ ꯍꯔꯥꯎꯅ, "ꯑꯗꯨꯅꯦ ꯑꯩꯅ ꯄꯥꯝꯂꯤꯁꯤꯁꯨ" ꯍꯥꯏꯔꯒ ꯂꯤꯑꯣꯗ ꯈꯨꯠꯅ ꯁ꯭ꯇ꯭ꯔꯥꯏꯛ ꯂꯟꯖ ꯑꯃ ꯇꯧꯏ꯫ ꯂꯤꯑꯣ ꯉꯥꯛꯄꯗꯤ ꯂꯥꯏꯔꯗꯅ ꯃꯈꯨꯠ ꯐꯥꯎ ꯂꯦꯡꯕ ꯅꯪꯍꯧꯗꯦ꯫ ꯂꯤꯑꯣ ꯃꯅꯤꯡ ꯍꯟꯗꯨꯅ ꯁꯣꯐꯥꯗ ꯇꯨꯁꯤꯜꯂꯤ꯫ ꯆꯩꯅꯥꯗꯨꯅ ꯃꯈꯣꯜ ꯍꯧꯅ ꯂꯥꯎꯔꯤ꯫ ꯂꯩꯔꯤꯕ ꯀ꯭ꯂꯥꯁꯃꯦꯠꯁꯤꯡꯒꯤ ꯃꯇꯦꯡꯅ ꯃꯍꯥꯛꯄꯨ ꯍꯧꯒꯠꯍꯜꯂꯤ꯫ ꯍꯪꯀꯠꯅ ꯋꯥ ꯉꯥꯡꯕꯒꯤ ꯃꯇꯤꯛꯇꯤ ꯂꯩꯇꯦ, ꯃꯀꯣꯛ ꯅꯣꯟꯊꯗꯨꯅ ꯇꯨꯃꯤꯟꯅ ꯂꯩꯔꯤ꯫ ꯃꯌꯥꯝꯗꯨꯒꯤ ꯃꯔꯛꯇꯒꯤ ꯑꯃꯅ, "ꯐꯣꯟꯗꯨ ꯄꯥꯏꯒꯅꯣ, ꯅꯪ ꯄꯨꯂꯤꯁꯇ ꯀꯣꯜ ꯇꯧꯒꯦ ꯇꯧꯔꯤꯔꯥ?" ꯇꯣꯝꯊꯤꯟ ꯃꯅꯤꯡ ꯑꯣꯟꯊꯣꯛꯇꯨꯅ ꯌꯦꯡꯕꯗ ꯖꯤꯟꯅ ꯃꯈꯨꯠꯇ ꯐꯣꯟ ꯄꯥꯏꯗꯨꯅ ꯄꯨꯂꯤꯁꯇ ꯀꯣꯜ ꯇꯧꯒꯦ ꯇꯧꯔꯝꯃꯤ꯫ ꯖꯤꯟ ꯌꯥꯝ ꯊꯨꯅ ꯃꯍꯥꯛꯀꯤ ꯐꯣꯟꯗꯨ ꯑꯃꯨꯛ ꯍꯥꯞꯆꯤꯟꯈꯤ꯫ ꯁꯣꯡꯅ ꯐꯣꯔꯦꯅꯔ ꯅꯨꯄꯥꯗꯨꯗ, "ꯊꯧꯗꯣꯛꯁꯤ ꯀꯃꯥꯏꯅ ꯇꯧꯔꯤꯅꯣ? ꯁꯦꯡꯅ ꯍꯥꯏꯔꯛꯑꯣ꯫" ꯐꯣꯔꯦꯅꯔꯗꯨꯅ ꯁ꯭ꯇꯦꯂꯥꯗ ꯃꯈꯨꯠ ꯊꯤꯜꯂꯒ, "ꯑꯁꯤꯗꯒꯤ ꯃꯁꯛ ꯐꯖꯕꯤ ꯅꯨꯄꯤꯁꯤꯗ ꯑꯩꯅ ꯗ꯭ꯔꯤꯡꯛꯁ ꯊꯛꯃꯤꯟꯅꯕ ꯄꯥꯝꯃꯦ ꯍꯥꯏ꯫ ꯅꯨꯄꯥꯁꯤꯡꯅ ꯌꯥꯔꯣꯏ ꯍꯥꯏꯅ ꯑꯩꯉꯣꯟꯗ ꯈꯨꯠ ꯊꯥꯕ ꯍꯧꯔꯛꯏꯅꯦ꯫" "ꯔꯤꯌꯦꯂꯤ?" ꯍꯥꯏꯔꯒ ꯁ꯭ꯇꯦꯂꯥꯒꯤ ꯃꯅꯥꯛꯇ ꯆꯪꯁꯤꯟꯈꯤ꯫ ꯇꯣꯝꯊꯤꯟꯅ ꯃꯅꯤꯡꯗ ꯌꯥꯝꯅ ꯊꯨꯅ ꯍꯟꯗꯨꯅ ꯁ꯭ꯇꯦꯂꯥꯒꯤ ꯃꯃꯥꯡꯗ ꯂꯦꯞꯄꯤ꯫ ꯇꯣꯝꯊꯤꯟꯅ ꯊꯥꯏ ꯃꯔꯣꯜꯗ, "ꯁꯥꯔ, ꯊꯣꯛꯂꯤꯕ ꯊꯧꯗꯣꯛꯁꯤꯗ ꯅꯨꯄꯤꯁꯤꯒ ꯃꯔꯤ ꯑꯃꯠꯇ ꯂꯩꯅꯗꯦ꯫ ꯃꯍꯥꯛꯅ ꯐꯣꯔꯦꯅꯔ ꯑꯁꯤꯒ ꯗ꯭ꯔꯤꯡꯛꯁ ꯊꯛꯃꯤꯟꯅꯕ ꯄꯥꯝꯗꯦ꯫ ꯃꯍꯥꯛꯅ ꯍꯥꯏꯔꯤꯗꯣ ꯍꯥꯏꯖꯤꯜꯂꯤꯅꯦ꯫ ꯅꯨꯄꯤꯁꯤꯗ ꯅꯪ ꯀꯔꯤꯁꯨ ꯇꯧꯒꯅꯨ꯫" ꯁꯣꯡꯅ ꯈꯔ ꯉꯛꯅ, "ꯅꯪ ꯊꯥꯏꯂꯦꯟꯗꯩꯔꯣ?" "ꯅꯠꯇꯦ, ꯏꯟꯗꯤꯌꯥꯗꯩꯅꯦ꯫" "ꯑꯣ, ꯅꯪ ꯊꯥꯏ ꯑꯦꯛꯁꯦꯟ ꯐꯖꯅ ꯍꯩ꯫ ꯊꯦꯡꯛꯁ꯫" ꯁꯣꯡꯅ, "ꯅꯪ ꯌꯦꯡꯕꯗꯁꯨ ꯌꯥꯝꯅ ꯁ꯭ꯃꯥꯔꯠ ꯑꯣꯏ꯫ ꯑꯩꯅ ꯅꯪꯕꯨ ꯇꯁꯦꯡꯅ ꯑꯦꯄ꯭ꯔꯤꯁꯤꯌꯦꯠ ꯇꯧꯏ꯫ ꯅꯪꯗꯤ ꯃꯐꯝꯁꯤ ꯊꯥꯗꯣꯛꯂꯒ ꯆꯠꯈꯤꯕ ꯌꯥꯔꯅꯤ꯫ ꯑꯩꯅ ꯅꯪꯕꯨ ꯊꯤꯡꯂꯣꯏ꯫" ꯇꯣꯝꯊꯤꯟꯅ ꯀꯔꯤꯁꯨ ꯃꯣꯡ ꯍꯥꯗꯅ ꯅꯣꯛꯐꯦꯠ ꯇꯧꯔꯒ, "ꯑꯗꯨꯕꯨ ꯂꯩꯔꯤꯕ ꯃꯌꯥꯝꯁꯤꯗꯤ ꯑꯩꯒꯤ ꯃꯔꯨꯞ ꯉꯥꯛꯇꯅꯦ꯫" "ꯑꯣ, ꯑꯗꯨꯗꯤ ꯅꯪꯅ ꯍꯥꯏꯅꯤꯡꯂꯤꯁꯦ ꯅꯪꯅ ꯃꯈꯣꯏꯕꯨ ꯃꯇꯦꯡ ꯄꯥꯡꯒꯅꯤ ꯍꯥꯏꯔꯤꯔꯥ?" ꯐꯔꯝ ꯇꯣꯟꯗ, "ꯌꯦꯁ꯫" ꯇꯨꯡꯗ ꯂꯩꯔꯤꯕ ꯐꯣꯔꯦꯅꯔꯗꯨꯅ ꯃꯆꯤꯟ ꯊꯤꯔꯒ ꯇꯣꯝꯊꯤꯟꯒꯤ ꯃꯅꯥꯛꯇ ꯆꯪꯁꯤꯜꯂꯛꯇꯨꯅ ꯇꯣꯝꯊꯤꯟꯗ ꯈꯨꯠ ꯊꯥꯔꯛꯏ꯫ ꯇꯣꯝꯊꯤꯟꯅ ꯅꯨꯄꯥꯗꯨꯒꯤ ꯃꯈꯨꯠꯇꯨ ꯐꯥꯗꯨꯅ ꯂꯩꯊꯦꯛꯏ, ꯑꯗꯨꯒ ꯃꯅꯤꯡꯗ ꯏꯟꯊꯣꯛꯈꯤ꯫ ꯅꯨꯄꯥꯗꯨꯒꯤ ꯄꯥꯝꯕꯣꯝꯗꯨ ꯅꯥꯟꯊꯣꯛꯈ꯭ꯔꯦ, ꯃꯈꯥꯗꯒꯤ ꯍꯧꯒꯠꯂꯛꯈꯤꯗ꯭ꯔꯦ꯫ ꯃꯌꯥꯝꯗꯨ ꯁ꯭ꯇꯟ ꯆꯥꯗꯨꯅ ꯂꯩꯅꯩ꯫ ꯇꯣꯝꯊꯤꯟꯅ ꯋꯥꯡ ꯆꯥꯎꯕ, ꯃꯁꯥ ꯐꯕ ꯅꯨꯄꯥꯗꯨꯕꯨ ꯂꯥꯏꯅ ꯃꯥꯏꯊꯤꯕ ꯄꯤꯒꯅꯤ ꯍꯥꯏꯕ ꯊꯥꯖꯔꯨꯗꯕꯅꯤ꯫ ꯀꯣꯏꯁꯤꯜꯂꯤꯕ ꯊꯛꯁ ꯃꯌꯥꯝꯗꯨꯅ ꯇꯣꯝꯊꯤꯟꯕꯨ ꯐꯨꯒꯗꯕꯒꯤ ꯆꯦꯟꯁꯤꯜꯂꯛꯏ꯫ ꯁꯣꯡꯅ ꯃꯈꯨꯠ ꯊꯥꯡꯒꯠꯇꯨꯅ, "ꯁ꯭ꯇꯣꯞ!" ꯍꯥꯏꯅ ꯂꯥꯎꯏ꯫ ꯃꯍꯥꯛꯀꯤ ꯑꯟꯗꯔꯂꯤꯡꯁꯤꯡꯗꯨ ꯃꯅꯤꯡꯗ ꯑꯃꯨꯛ ꯍꯟꯊꯈꯤ꯫ ꯁꯣꯡꯅ ꯇꯣꯝꯊꯤꯟꯗ, "ꯅꯪ ꯀꯅꯥꯅꯣ?" "ꯑꯩ ꯏꯟꯗꯤꯌꯟꯅꯦ꯫" "ꯅꯪ ꯏꯟꯗꯤꯌꯟꯅꯦ ꯍꯥꯏꯕ ꯑꯩ ꯈꯪꯉꯦ꯫ ꯑꯩꯅ ꯍꯪꯕꯗꯤ ꯅꯪꯒꯤ ꯖꯣꯕꯅꯦ꯫" ꯇꯣꯝꯊꯤꯟꯅ, "ꯅꯪ ꯑꯗꯨ ꯈꯪꯕꯒꯤ ꯊꯣꯏꯅ ꯀꯥꯟꯅꯕ ꯂꯩꯇꯦ꯫ ꯍꯧꯖꯤꯛ ꯊꯣꯛꯂꯤꯕ ꯃꯦꯇꯔꯁꯦ ꯀꯃꯥꯏꯅ ꯂꯣꯏꯁꯤꯟꯁꯤꯒꯦ ꯍꯥꯏꯌꯣ꯫" ꯋꯤꯛ ꯁ꯭ꯃꯥꯏꯜ ꯑꯃ ꯁꯣꯡꯒꯤ ꯃꯥꯏꯊꯣꯡꯗ ꯎꯏ꯫ ꯅꯪꯗꯤ ꯃꯇꯧ ꯀꯔꯝꯅ ꯁꯣꯜꯕ ꯇꯧꯕ ꯄꯥꯝꯃꯤ? ꯅꯈꯣꯏꯅ ꯑꯩꯒꯤ ꯕꯥꯔ ꯃꯅꯨꯡꯗ ꯊꯧꯗꯣꯛ ꯈꯔ ꯊꯣꯛꯍꯜꯂꯕꯅꯤꯅ ꯄꯩꯁꯥ ꯈꯔꯗꯤ ꯍꯥꯟꯅ ꯄꯤꯕ ꯇꯥꯕꯅꯤ꯫" ꯁ꯭ꯇꯦꯂꯥꯗ ꯃꯈꯨꯠ ꯊꯤꯟꯗꯨꯅ, "ꯑꯁꯤꯒꯤ ꯅꯨꯄꯤꯁꯤꯅ ꯑꯩꯒꯤ ꯏꯃꯥꯟꯅꯕ ꯑꯁꯤꯗ ꯗ꯭ꯔꯤꯡꯛ ꯊꯛꯃꯤꯟꯅꯁꯦ ꯍꯥꯏꯈ꯭ꯔꯕꯅꯤꯅ ꯃꯍꯥꯛꯇꯤ ꯊꯛꯇꯕ ꯌꯥꯔꯔꯣꯏ꯫ ꯍꯧꯖꯤꯛꯇꯤ ꯏꯃꯥꯟꯅꯕꯁꯦ ꯁꯣꯛꯂꯕꯅꯤꯅ ꯑꯩꯅ ꯃꯍꯥꯛꯀꯤ ꯃꯍꯨꯠ ꯁꯤꯟꯕ ꯇꯥꯕꯅꯤ꯫" "ꯑꯩꯅ ꯌꯥꯗ꯭ꯔꯗꯤ ꯀꯝꯗꯧꯕ?" "ꯌꯥꯗꯕ ꯍꯥꯏꯕ? ꯅꯪ ꯍꯥꯟꯅ ꯋꯥꯈꯜ ꯈꯟꯈꯣ꯫ ꯅꯪ ꯅꯇꯣꯝꯇꯒ ꯂꯩꯔꯤꯕ ꯃꯌꯥꯝꯁꯤꯒ ꯄꯥꯕ ꯉꯝꯒꯗ꯭ꯔꯥ ꯍꯥꯏꯕꯗꯣ꯫ ꯇꯞ ꯇꯥꯅ ꯐꯨꯔꯒ ꯄꯨꯂꯤꯁꯇ ꯄꯤꯈꯤꯕꯗꯨꯔꯣ ꯅꯪꯅ ꯄꯥꯝꯃꯤꯁꯦ?" ꯇꯣꯝꯊꯤꯟꯅ, "ꯅꯣꯏꯒꯤ ꯊꯥꯏꯒꯤ ꯖꯦꯜꯒꯤ ꯆꯤꯟꯖꯥꯛꯁꯦ ꯌꯥꯝ ꯃꯣꯠꯂꯤꯅꯦ꯫ ꯑꯩꯅ ꯍꯥꯟꯅ ꯂꯩꯔꯝꯕꯅꯤꯅ ꯈꯪꯉꯦ꯫ ꯑꯗꯨꯒꯨꯝꯕ ꯆꯤꯟꯖꯥꯛꯇꯨꯗꯤ ꯑꯩꯅ ꯆꯥꯕꯗꯤ ꯏꯝꯄꯣꯁꯤꯕꯜꯅꯤ꯫ ꯁꯣꯡ, ꯑꯩꯅ ꯅꯉꯣꯟꯗ ꯑꯔꯣꯏꯕ ꯑꯣꯏꯅ ꯍꯥꯏꯔꯤꯁꯤꯅꯦ꯫ ꯅꯪ, ꯑꯩꯅ ꯅꯉꯣꯟꯗ ꯑꯔꯣꯏꯕ ꯑꯣꯏꯅ ꯅꯪꯒꯤ ꯃꯤꯁꯤꯡꯁꯦ ꯄꯨꯔꯒ ꯍꯟꯈꯤꯅꯕ ꯆꯥꯟꯁ ꯑꯃ ꯄꯤꯔꯤ꯫ ꯅꯠꯇ꯭ꯔꯕꯗꯤ ꯅꯪ ꯇꯨꯡꯗ ꯅꯤꯡꯉꯝꯃꯛꯑꯣꯏ꯫" "ꯅꯤꯡꯉꯝꯃꯛꯑꯣꯏ ꯍꯥꯏꯕ?" ꯁꯣꯡ ꯃꯈꯣꯜ ꯍꯧꯅ ꯅꯣꯛꯏ꯫ ꯂꯩꯔꯤꯕ ꯃꯌꯥꯝꯗꯨꯁꯨ ꯁꯣꯡꯒꯤ ꯃꯇꯤꯛ ꯈꯪꯕꯅ ꯇꯣꯝꯊꯤꯟꯗ ꯌꯦꯡꯂꯒ ꯅꯣꯛꯁꯤꯜꯂꯤ꯫ ꯇꯣꯝꯊꯤꯟꯁꯨ ꯈꯪꯉꯤ, ꯁꯣꯡ ꯑꯆꯝꯕ ꯐꯥꯏꯇꯔ ꯑꯃꯗꯤ ꯑꯣꯏꯔꯝꯂꯣꯏ ꯍꯥꯏꯕ꯫ ꯇꯣꯝꯊꯤꯟꯒꯤ ꯂꯦꯡꯖꯨꯝꯗ ꯇꯞꯅ ꯄꯥꯏꯔꯛꯇꯨꯅ ꯁ꯭ꯇꯦꯂꯥꯅ, "ꯇꯣꯝꯊꯤꯟ, ꯅꯪ ꯍꯥꯟꯅ ꯆꯠꯂꯝꯃꯣ꯫" ꯇꯣꯝꯊꯤꯟꯅ ꯑꯔꯨꯝꯕ ꯈꯣꯟꯖꯦꯜꯗ, "ꯅꯪ ꯁꯤꯗ ꯅꯇꯣꯝꯇ ꯂꯩꯍꯧꯕ ꯌꯥꯝ ꯄꯥꯝꯕ꯭ꯔꯥ?" "ꯇꯣꯝꯊꯤꯟ, ꯑꯇꯣꯞꯄ ꯃꯤꯁꯨ ꯃꯌꯥꯝ ꯂꯩꯕꯅꯤꯅ ꯃꯈꯣꯏꯅ ꯑꯩꯉꯣꯟꯗ ꯀꯔꯤꯁꯨ ꯇꯧꯔꯛꯑꯣꯏꯌꯦ꯫ ꯑꯩ ꯃꯈꯣꯏꯒ ꯗ꯭ꯔꯤꯡꯛꯁ ꯑꯃ ꯊꯛꯂꯒ ꯑꯗꯨꯝ ꯊꯣꯛꯂꯛꯑꯒꯦ꯫ ꯅꯈꯣꯏ ꯃꯄꯥꯟꯗ ꯑꯩꯕꯨ ꯉꯥꯏꯔꯝꯃꯣ, ꯅꯠꯇ꯭ꯔꯕꯗꯤ ꯅꯪꯁꯨ ꯃꯈꯣꯏꯅ꯫" ꯇꯣꯝꯊꯤꯟꯅ ꯋꯥꯗꯨ ꯊꯠꯆꯤꯟꯗꯨꯅ, "Are you stupid? ꯌꯥꯝ ꯏꯆꯝ ꯆꯝꯅ ꯈꯟꯒꯅꯨ꯫ ꯃꯈꯣꯏꯅ ꯄꯥꯝꯂꯤꯁꯦ ꯗ꯭ꯔꯤꯡꯛꯁ ꯊꯛꯃꯤꯟꯅꯕ ꯈꯛ ꯅꯠꯇꯦ꯫" ꯁ꯭ꯇꯦꯂꯥ ꯀꯤꯅ ꯃꯀꯣꯛꯇꯨ ꯈꯖꯤꯛꯇꯪ ꯂꯨꯛꯊꯗꯨꯅ ꯂꯩꯈ꯭ꯔꯦ꯫ ꯃꯍꯥꯛꯀꯤ ꯑꯥꯏꯕꯣꯜꯗ ꯁꯥꯏꯅꯤꯡ ꯀꯥꯕꯗꯨ ꯎꯔꯒ ꯃꯍꯥꯛ ꯀꯞꯂꯦ ꯍꯥꯏꯕ ꯇꯣꯝꯊꯤꯟꯅ ꯈꯪꯉꯤ꯫ ꯇꯣꯝꯊꯤꯟ ꯅꯨꯄꯤꯅ ꯀꯞꯄꯁꯤ ꯌꯦꯡꯕ ꯉꯝꯗꯦ꯫ ꯃꯃꯥꯡꯗꯁꯨ ꯂꯤꯂꯤꯅ ꯀꯞꯄ ꯎꯕꯗꯒꯤ ꯑꯦꯟꯀꯥꯎꯟꯇꯔ ꯀꯌꯥ ꯑꯃ ꯃꯥꯏ ꯄꯥꯛꯈꯤꯗ꯭ꯔꯕꯅꯤ꯫ ꯁ꯭ꯇꯦꯂꯥꯒꯤ ꯄꯥꯝꯕꯣꯝꯗ ꯇꯞꯅ ꯄꯥꯏꯔꯒ, "ꯀꯩꯁꯨ ꯈꯜꯂꯨꯅꯨ, ꯑꯩꯅ ꯅꯈꯣꯏ ꯃꯌꯥꯝꯕꯨ ꯀꯔꯤꯁꯨ ꯁꯣꯛꯍꯜꯂꯣꯏ꯫" ꯁ꯭ꯇꯦꯂꯥ ꯃꯤꯠꯂꯨꯗ ꯇꯨꯡꯁꯤꯜꯂꯝꯕ ꯄꯤꯔꯥꯡꯗꯨ ꯂꯦꯞꯄ ꯂꯩꯇꯅ ꯃꯃꯥꯏꯗ ꯆꯦꯟꯊꯔꯛꯏ꯫ "ꯇꯣꯝꯊꯤꯟ, ꯑꯩꯁꯨ ꯃꯐꯝ ꯑꯁꯤꯗ ꯂꯩꯍꯧꯕ ꯄꯥꯝꯗꯦ꯫ ꯑꯩ ꯄꯪꯌꯥ ꯌꯥꯕ ꯅꯨꯄꯤ ꯃꯈꯜꯗꯨ ꯅꯠꯇꯤꯌꯦ꯫" "ꯀꯞꯀꯅꯨ, ꯑꯩꯁꯨ ꯈꯪꯏ꯫" ꯑꯁꯤ ꯍꯥꯏꯔꯒ ꯇꯣꯝꯊꯤꯟꯅ ꯁ꯭ꯇꯦꯂꯥꯒꯤ ꯇꯥꯔꯛꯂꯤꯕ ꯃꯄꯤꯗꯨ ꯇꯩꯊꯣꯛꯂꯤ꯫ "Thank you," ꯍꯥꯏꯔꯒ ꯇꯣꯝꯊꯤꯟꯗ ꯌꯥꯝꯅ ꯏꯃꯣꯁꯅꯦꯜ ꯑꯣꯏꯅ ꯌꯦꯡꯉꯤ꯫ ꯇꯣꯝꯊꯤꯟꯁꯨ ꯕꯥꯁꯨꯅ ꯃꯉꯣꯟꯗ ꯉꯁꯥꯏ ꯍꯥꯏꯈꯤꯕꯗꯨ ꯅꯤꯡꯁꯤꯡꯂꯛꯏ꯫ ꯃꯍꯥꯛꯀꯤ ꯃꯤꯠꯌꯦꯡꯁꯤꯕꯨ ꯑꯩꯕꯨ ꯅꯨꯡꯁꯤꯕꯒꯤꯔꯥ? ꯑꯗꯨꯕꯨ ꯍꯧꯖꯤꯛꯇꯤ ꯃꯁꯤ ꯈꯟꯕꯒꯤ ꯃꯇꯥꯡ ꯆꯥꯗꯦ꯫ ꯂꯤꯑꯣꯅ ꯁꯣꯐꯥꯗ ꯉꯥꯊꯗꯨꯅ, "ꯇꯣꯝꯊꯤꯟ, ꯅꯨꯄꯥꯁꯤꯗ ꯄꯩꯁꯥ ꯄꯤꯔꯒ ꯂꯣꯏꯁꯤꯜꯂꯁꯦ ꯍꯥꯏꯌꯣ꯫ ꯑꯩꯈꯣꯏꯕꯨ ꯊꯥꯗꯣꯛꯀꯅꯤ ꯍꯥꯏꯔꯕꯗꯤ ꯃꯍꯥꯛꯅ ꯄꯥꯝꯕ ꯀꯝꯄꯦꯟꯁꯦꯁꯟ ꯄꯨꯝꯕ ꯑꯩꯅ ꯂꯣꯏꯅ ꯄꯤꯒꯦ꯫ ꯑꯩ ꯄꯩꯁꯥ ꯌꯥꯝ ꯌꯥꯎꯔꯛꯑꯦ꯫ ꯅꯪ ꯄꯩꯁꯥ ꯌꯥꯝꯅ ꯄꯥꯏ ꯍꯥꯏꯕ ꯑꯩꯗꯤ ꯀꯥꯎꯔꯨꯔꯦꯗꯅ꯫ ꯃꯤꯂꯤꯌꯟ ꯗꯣꯂꯔ 1 ꯄꯤꯔꯛꯑꯣ ꯍꯥꯏꯔꯕꯗꯤ ꯅꯪ ꯄꯤꯕ ꯉꯝꯒꯗ꯭ꯔꯥ? ꯑꯗꯨꯗꯤ ꯍꯥꯏꯔꯛꯑꯣꯏ꯫ ꯃꯗꯨꯗꯤ ꯕ꯭ꯂꯦꯛꯃꯦꯜ ꯇꯧꯕꯒꯤ ꯃꯑꯣꯡꯅꯤ꯫" "ꯑꯩꯅ ꯐꯥꯒꯤ ꯇꯧꯕꯅꯦ꯫" "ꯅꯪ ꯃꯇꯥꯡ ꯑꯁꯤꯗ ꯐꯥꯒꯤ ꯇꯧꯔꯒ ꯀꯔꯤ ꯀꯥꯟꯅꯕ ꯐꯪꯒꯅꯤ? ꯅꯨꯄꯥꯁꯤꯗ ꯐꯖꯅ ꯍꯪꯉꯨ, ꯄꯩꯁꯥ ꯀꯌꯥꯝ ꯄꯥꯝꯃꯤ ꯍꯥꯏꯅ꯫" "ꯃꯈꯣꯏꯗ ꯂꯨꯄꯥ 1 ꯐꯥꯎ ꯄꯤꯔꯣꯏ꯫ ꯅꯪꯅ ꯄꯩꯁꯥ ꯌꯥꯝꯅ ꯄꯥꯏꯔꯗꯤ ꯑꯗꯨꯝ ꯊꯝꯖꯤꯜꯂꯣ, ꯍꯌꯦꯡ ꯑꯩꯈꯣꯏ ꯄꯥꯔꯇꯤ ꯇꯧꯕꯗ ꯄꯨꯊꯣꯔꯛꯅꯕ꯫" "ꯅꯪꯒꯤꯁꯦ ꯑꯩꯈꯣꯏꯕꯨ ꯍꯥꯠꯍꯟꯈꯤꯕꯗꯨꯔꯣ ꯄꯥꯝꯃꯤꯁꯦ?" "ꯅꯈꯣꯏ ꯑꯃꯠꯇ ꯀꯔꯤꯁꯨ ꯇꯧꯔꯣꯏ꯫ ꯃꯈꯣꯏ ꯃꯌꯥꯝꯁꯦ ꯅꯪ ꯎꯗ꯭ꯔꯕꯣ? ꯅꯪ ꯀꯌꯥꯃꯨꯛ ꯃꯃꯤꯡ ꯆꯠꯄ ꯐꯥꯏꯇꯔꯅꯣ? ꯅꯪ ꯅꯁꯥꯅ ꯅꯁꯥꯕꯨ ꯕꯣꯁꯅꯤ ꯍꯥꯏꯅ ꯈꯟꯕ꯭ꯔꯥ?" ꯇꯣꯝꯊꯤꯟꯅ ꯃꯍꯥꯛꯀꯤ ꯋꯥꯗꯨ ꯃꯈꯥ ꯇꯥꯅ ꯇꯥꯕ ꯄꯥꯝꯗꯕꯒꯤ ꯃꯃꯥꯏ ꯂꯩꯊꯣꯛꯈꯤ꯫ ꯇꯨꯡꯗꯒꯤ ꯂꯤꯑꯣꯅ, "ꯇꯣꯝꯊꯤꯟ, you are such a jerk!" ꯁꯣꯡꯗ ꯑꯃꯨꯛ ꯌꯦꯡꯗꯨꯅ ꯏꯪꯂꯤꯁ ꯒ꯭ꯔꯥꯃꯥꯔ ꯂꯥꯟꯅ, "Take money, we want go!" ꯇꯣꯝꯊꯤꯟꯗ ꯑꯃꯨꯛ ꯃꯈꯨꯠ ꯊꯤꯟꯗꯨꯅ, "Beat him when you like, release us!" ꯁꯣꯡꯅ ꯏꯪꯂꯤꯁꯇ ꯑꯃꯨꯛ, "ꯅꯪꯅ ꯆꯠꯄ ꯄꯥꯝꯂꯗꯤ ꯂꯨꯄꯥ ꯂꯥꯈ 3ꯗꯪ ꯄꯤꯔꯝꯃꯣ, ꯑꯗꯨꯒ ꯅꯈꯣꯏ ꯆꯠꯈ꯭ꯔꯣ꯫ ꯅꯨꯄꯥꯁꯤꯒ ꯅꯨꯄꯤꯁꯤꯒꯗꯤ ꯄꯨꯈꯤꯕ ꯌꯥꯔꯣꯏ꯫" ꯖꯤꯡꯅ, "ꯅꯨꯄꯤꯁꯤꯗꯤ ꯃꯐꯝ ꯑꯁꯤꯗ ꯊꯅꯝꯕ ꯌꯥꯔꯣꯏ꯫" ꯑꯇꯣꯞꯄ ꯑꯅꯤꯗꯨꯅꯁꯨ, "ꯌꯥꯔꯣꯏ, ꯃꯍꯥꯛꯁꯨ ꯑꯩꯈꯣꯏꯅ ꯄꯨꯔꯒ ꯆꯠꯈꯤꯅꯤ꯫" ꯖꯤꯟꯅ, "ꯇꯣꯝꯊꯤꯟꯁꯨꯅꯦ꯫" ꯇꯣꯝꯊꯤꯟꯅ, "ꯑꯩꯈꯣꯏ ꯄꯨꯟꯅ ꯇꯦꯛꯇ ꯀꯥꯏꯗꯅ ꯍꯟꯃꯤꯟꯅꯈꯤꯁꯦ꯫" ꯁꯣꯡꯅ ꯇꯣꯝꯊꯤꯟꯗ ꯌꯥꯝꯅ ꯏꯟꯇꯔꯦꯁ ꯂꯩꯅ ꯌꯦꯡꯉꯤ꯫ "ꯑꯩ ꯅꯪꯒꯤ ꯑꯥꯏꯗꯦꯟꯇꯤꯇꯤꯁꯦ ꯌꯥꯝꯅ ꯈꯪꯅꯤꯡꯕꯅ ꯈꯧꯔꯥꯡꯉꯦ꯫" ꯇꯣꯝꯊꯤꯟꯒꯤ ꯑꯣꯏꯅ ꯈꯪꯅꯤꯡꯕꯅ ꯈꯧꯔꯥꯡꯕ ꯍꯥꯏꯕ ꯋꯥꯍꯩꯁꯤ ꯅꯨꯄꯥ ꯑꯃꯁꯨꯡ ꯅꯨꯄꯤ ꯑꯅꯤꯒꯤ ꯃꯔꯛꯇ ꯁꯤꯖꯤꯟꯅꯕ ꯄꯥꯝꯃꯤ, ꯆꯞ ꯃꯥꯟꯅꯕ ꯖꯦꯟꯗꯔꯒꯤ ꯃꯔꯛꯇ ꯁꯤꯖꯤꯟꯅꯕ ꯄꯥꯝꯗꯦ꯫ "ꯑꯩꯒꯤ ꯃꯤꯡ ꯇꯣꯝꯊꯤꯟ꯫ ꯑꯩꯕꯨ ꯃꯁꯛ ꯈꯪꯕꯗꯤ ꯄꯥꯝꯂꯨꯅꯨ꯫ ꯅꯪ ꯐꯥꯏꯇꯤꯡ ꯁ꯭ꯀꯤꯜ ꯈꯔꯗꯤ ꯂꯩꯕ ꯃꯥꯜꯂꯦ꯫ ꯁꯨꯝꯗꯧꯕꯗꯤ ꯀꯝꯗꯧꯏ? ꯑꯩꯒꯤ ꯑꯟꯗꯔꯒ꯭ꯔꯥꯎꯟ ꯕꯣꯛꯁꯤꯡ ꯖꯤꯝꯗ ꯑꯩꯈꯣꯏ ꯑꯅꯤ ꯆꯥꯡ ꯌꯦꯡꯊꯣꯛꯅꯁꯦ꯫ ꯅꯪꯅ ꯉꯝꯂꯒꯅ ꯅꯈꯣꯏ ꯄꯨꯂꯞ ꯑꯩꯅ ꯊꯥꯗꯣꯛꯀꯅꯤ꯫" ꯇꯣꯝꯊꯤꯟꯁꯨ ꯈꯪꯉꯤ, ꯀꯅꯥꯒꯨꯝꯕ ꯑꯃꯅ ꯍꯤꯔꯝ ꯑꯃꯗ ꯃꯄꯨꯡ ꯐꯥꯅ ꯍꯩꯔꯛꯂꯕꯗꯤ ꯏꯔꯥꯏ ꯂꯥꯏꯅ ꯃꯇꯥꯡ ꯃꯇꯝ ꯆꯥꯗꯅ ꯃꯍꯥꯛꯀꯤ ꯃꯍꯩꯗꯨ ꯎꯠꯊꯣꯛꯇꯦ ꯍꯥꯏꯕ꯫ ꯁꯣꯡꯁꯨ ꯑꯆꯝꯕ ꯐꯥꯏꯇꯔ ꯑꯃꯗꯤ ꯑꯣꯏꯔꯝꯂꯣꯏ꯫ ꯕꯨꯄꯥꯅ ꯐꯥꯎ ꯈꯠꯅꯈꯤꯅꯨ ꯍꯥꯏꯔꯛꯄꯗꯣ ꯃꯔꯝ ꯑꯁꯤꯒꯤ ꯑꯣꯏꯔꯝꯒꯅꯤ꯫ ꯇꯣꯝꯊꯤꯟꯅ ꯑꯃꯨꯛꯀ, "ꯑꯩꯅ ꯍꯥꯏꯔꯤꯁꯤꯅꯦ, ꯅꯈꯣꯏꯅ ꯑꯩꯒꯤ ꯃꯇꯝ ꯃꯥꯡꯍꯟꯕꯒꯤ ꯇꯨꯡꯗ ꯅꯤꯡꯉꯝꯗꯕ ꯁꯣꯏꯗꯅ ꯂꯥꯛꯀꯅꯤ꯫" ꯁꯣꯡ ꯅꯣꯛꯐꯦꯠ ꯇꯧꯔꯒ ꯂꯩꯔꯝꯕ ꯃꯥꯏꯊꯣꯡꯗꯨ ꯃꯤꯀꯨꯞ ꯑꯃꯗ ꯁꯥꯊꯤꯕꯒꯤ ꯁꯛꯐꯝꯗ ꯍꯣꯡꯈꯤ꯫ ꯃꯈꯨꯠ ꯑꯅꯤꯗꯨꯅ ꯇꯣꯝꯊꯤꯟꯒꯤ ꯐꯨꯔꯤꯠ ꯀꯣꯂꯔꯗꯨ ꯇꯥꯞ ꯄꯥꯏꯁꯤꯟꯗꯨꯅ ꯀꯟꯅ ꯆꯤꯡꯊꯕꯗ ꯇꯣꯝꯊꯤꯟꯒꯤ ꯐꯨꯔꯤꯠ ꯇꯪꯈꯥꯏ ꯇꯥꯏ꯫ ꯀꯨꯗꯥꯝ ꯂꯣꯏꯅꯃꯛ ꯃꯈꯥꯗ ꯇꯥꯔꯛꯏ꯫ ꯁꯦꯀꯦꯟ ꯑꯃ ꯐꯥꯗꯅ ꯊꯣꯛꯄ ꯃꯨꯚꯃꯦꯟꯠꯅꯤ꯫ ꯇꯣꯝꯊꯤꯟꯅ ꯃꯍꯥꯛꯀꯤ ꯈꯨꯗꯥꯡ ꯑꯅꯤꯗꯨ ꯄꯥꯏꯕꯗꯤ ꯅꯪꯍꯧꯏ꯫ ꯃꯍꯥꯛꯅ ꯆꯤꯡꯊꯔꯛꯄ ꯑꯗꯨꯗ ꯐꯥꯕꯗꯤ ꯉꯝꯗꯦ꯫ ꯇꯣꯝꯊꯤꯟꯒꯤ ꯐꯨꯔꯤꯠꯇꯨ ꯇꯪꯈꯥꯏ ꯇꯥꯅ ꯁꯦꯒꯥꯏꯕꯗꯒꯤ ꯃꯁꯥꯗ ꯇꯥꯔꯤꯕ ꯗꯥꯛꯐꯝ ꯃꯌꯥꯝꯗꯨ ꯁꯣꯡꯅ ꯎꯔꯝꯃꯤ꯫ ꯗꯥꯛꯐꯝꯗꯨ ꯎꯕꯗ ꯁꯣꯡꯅ ꯃꯍꯥꯛ ꯖꯦꯜꯗ ꯂꯩꯔꯨꯔꯦ ꯍꯥꯏꯕꯗꯨ ꯊꯥꯖꯔꯝꯃꯤ꯫ ꯇꯣꯝꯊꯤꯟꯅ ꯈꯨꯇꯨꯝ ꯇꯥꯁꯤꯟꯗꯨꯅ ꯈꯥꯡꯉꯤ꯫ ꯅꯨꯄꯥꯗꯨ ꯐꯨꯕꯗ ꯌꯥꯔꯕꯅꯤ, ꯑꯗꯨꯕꯨ ꯂꯩꯔꯤꯕ ꯃꯌꯥꯝꯗꯨ ꯁꯣꯛꯀꯅꯤ ꯈꯟꯕꯒꯤ ꯈꯥꯡꯖꯤꯟꯗꯨꯅ ꯂꯩꯔꯤꯕꯅꯤ꯫ ꯁꯣꯡꯅ, "ꯑꯩꯒꯤ ꯁꯖꯦꯁꯟꯗꯨ ꯀꯔꯤ ꯈꯜꯂꯤ? ꯕꯣꯛꯁꯤꯡ ꯔꯤꯡꯗ ꯇꯧꯁꯦ꯫ ꯉꯝꯂꯗꯤ ꯅꯈꯣꯏ ꯂꯣꯏꯅ ꯍꯟꯖꯈꯣ꯫" ꯇꯣꯝꯊꯤꯟꯒꯤ ꯋꯥꯈꯜꯗ, "ꯕꯨꯄꯥꯗꯣ ꯃꯇꯥꯡꯁꯤꯗ ꯌꯧꯔꯛꯄꯗꯤ ꯌꯥꯔꯕꯅꯦ꯫ ꯑꯩ ꯃꯍꯥꯛ ꯉꯥꯏꯕ ꯑꯣꯏꯅ ꯌꯥꯔꯤꯕ ꯃꯈꯩ ꯃꯇꯝ ꯂꯧꯈꯤꯒꯦ꯫" "ꯑꯩꯒ ꯅꯪꯒ ꯈꯠꯅꯗꯣꯏꯕ? ꯅꯪꯒꯤ ꯊꯥꯡꯀꯠꯂꯤꯕ ꯅꯃꯥꯏꯗꯣ ꯑꯩ ꯊꯨꯒꯥꯏꯕ ꯄꯥꯝꯃꯦ꯫ ꯑꯩꯗꯤ ꯅꯪꯒ ꯀꯔꯤ ꯇꯧꯕꯒꯤ ꯈꯠꯅꯗꯣꯏꯕ? ꯑꯗꯨꯗꯤ ꯅꯪ ꯑꯩ ꯀꯤꯔꯦ? ꯀꯤꯗꯕ꯭ꯔꯥꯅꯦ?" "ꯀꯤꯕꯗꯤ ꯅꯠꯇꯦ꯫ ꯑꯩꯅ ꯉꯝꯂꯒ ꯅꯪꯅ ꯇꯧꯔꯛꯀꯗꯕ ꯇ꯭ꯔꯤꯛꯇꯣ ꯑꯩ ꯈꯪꯉꯦ꯫" ꯃꯅꯤꯡꯗꯒꯤ ꯂꯤꯌꯣꯅ ꯁꯣꯡꯗ, "ꯇꯣꯝꯊꯤꯟ ꯃꯇꯣꯝꯇꯒ ꯅꯠꯇ꯭ꯔꯣ? ꯑꯩꯈꯣꯏꯗꯤ ꯆꯠꯈꯤꯕ ꯌꯥꯔꯗꯣꯏ ꯅꯠꯇ꯭ꯔꯣ?" ꯃꯍꯥꯛꯀꯤ ꯏꯪꯂꯤꯁ ꯂꯦꯡꯒ꯭ꯋꯦꯖꯇꯨ ꯂꯥꯜꯂꯕꯁꯨ ꯄꯥꯎꯗꯤ ꯑꯗꯨꯝ ꯐꯥꯎꯅꯩ꯫ "ꯅꯈꯣꯏꯁꯨ ꯑꯃꯠꯇ ꯆꯠꯄ ꯌꯥꯔꯣꯏ꯫" "ꯀꯔꯤꯒꯤ?" "ꯃꯔꯝ ꯂꯩ꯫ ꯃꯐꯝ ꯑꯁꯤꯒꯤ ꯏꯟꯆꯥꯔꯖ ꯄꯨꯔꯤꯁꯦ ꯑꯩꯅꯤ꯫" ꯇꯣꯝꯊꯤꯟꯗ ꯑꯃꯨꯛ ꯌꯦꯡꯗꯨꯅ, "ꯇꯣꯝꯊꯤꯟ, ꯃꯈꯥꯒꯤ ꯕꯦꯁꯃꯦꯟꯇ ꯑꯩꯒꯤ ꯕꯣꯛꯁꯤꯡ ꯖꯤꯝꯗꯣ ꯂꯩꯔꯦ, ꯌꯥꯝꯅ ꯅꯛꯑꯦ꯫" ꯇꯥꯟꯖꯥꯗꯨꯗ ꯐꯨꯠꯁ꯭ꯇꯦꯞ ꯃꯌꯥꯝꯒꯤ ꯃꯈꯣꯜ ꯇꯥꯔꯝꯃꯤ꯫ ꯕꯨꯄꯥꯅ ꯃꯤ 20-30 ꯄꯨꯔꯒ ꯀꯥꯗꯨꯗ ꯆꯦꯟꯁꯤꯜꯂꯛꯏ꯫ ꯕꯨꯄꯥꯅ, "ꯇꯣꯝꯊꯤꯟ, ꯅꯪ ꯁꯣꯛꯄ꯭ꯔꯣ?" "ꯑꯩ ꯀꯩꯁꯨ ꯇꯧꯗꯦ꯫ ꯅꯪ ꯃꯍꯥꯛꯁꯦ ꯈꯪꯕ꯭ꯔꯥ?" ꯁꯣꯡꯗ ꯌꯦꯡꯗꯨꯅ, "ꯎꯝ, ꯈꯪꯉꯦ꯫" ꯁꯣꯡꯅ, "ꯕꯨꯄꯥꯁꯦ ꯅꯪꯒꯤ ꯀꯝꯄꯦꯅꯤꯌꯟ ꯑꯣꯏꯔꯦꯀꯣ? ꯃꯍꯥꯛꯇꯤ ꯑꯩꯒꯤ ꯀꯝꯄꯤꯇꯤꯇꯔ ꯐꯥꯎ ꯑꯣꯏꯗ꯭ꯔꯤ꯫" ꯕꯨꯄꯥ ꯁꯥꯎꯅ ꯁꯣꯡꯗ ꯌꯦꯡꯉꯤ꯫ ꯃꯃꯥꯏ ꯂꯩꯊꯣꯛꯇꯨꯅ ꯇꯣꯝꯊꯤꯟꯒꯤ ꯀ꯭ꯂꯥꯁꯃꯦꯠ ꯃꯌꯥꯝꯗ ꯑꯃꯨꯛꯁꯨ ꯌꯦꯡꯉꯤ, ꯑꯗꯨꯒ, "ꯇꯣꯝꯊꯤꯟ, ꯅꯪꯗꯤ ꯁꯣꯡꯒꯤ ꯑꯦꯔꯤꯌꯥꯁꯤꯗ ꯀꯩꯗꯧꯔꯝꯃꯤꯅꯣ? ꯑꯩꯒꯤꯗ ꯑꯗꯨꯝ ꯂꯥꯛꯎ ꯌꯥꯗ꯭ꯔꯣ? ꯑꯁꯤꯗ ꯑꯃ ꯇꯨꯔꯒ ꯂꯩꯔꯤꯁꯤꯅ ꯀꯔꯤꯒꯤꯅꯣ?" "ꯃꯁꯤ ꯄꯨꯝꯅꯃꯛꯁꯦ ꯐꯣꯔꯦꯅꯔ ꯑꯁꯤꯅ ꯊꯣꯛꯍꯟꯕ ꯉꯥꯛꯇꯅꯦ꯫ ꯑꯩꯒꯤ ꯏꯃꯥꯟꯅꯕꯤ ꯑꯁꯤꯕꯨ ꯃꯍꯥꯛꯅ ꯅꯝꯐꯨꯗ ꯄꯨꯊꯣꯛꯅꯕ ꯍꯣꯠꯅꯕꯗꯒꯤꯅꯦ꯫" ꯕꯨꯄꯥꯅ ꯐꯣꯔꯦꯅꯔ ꯅꯨꯄꯥꯗꯨ ꯍꯥꯟꯅ ꯃꯁꯛ ꯈꯪꯉꯤ꯫ ꯃꯈꯨꯠ ꯑꯣꯏꯗꯨꯁꯨ ꯑꯃꯨꯛ ꯂꯩꯊꯦꯛꯇꯨꯅ ꯊꯨꯗꯦꯛꯏ꯫ ꯁꯣꯡꯒꯤ ꯑꯟꯗꯔꯂꯤꯡꯁꯤꯡꯗꯨ ꯐꯨꯅꯅꯕ ꯁꯦꯝ ꯁꯥꯕ ꯂꯣꯏꯔꯦ꯫ ꯕꯨꯄꯥꯒꯤ ꯃꯤꯁꯤꯡꯗꯨꯅꯁꯨ ꯃꯈꯣꯏꯕꯨ ꯉꯥꯛꯊꯣꯛꯅꯕ ꯔꯦꯗꯤꯗ ꯂꯩ꯫ ꯁꯣꯡꯅ ꯃꯍꯥꯛꯀꯤ ꯃꯤꯁꯤꯡꯗꯨ ꯇꯞꯊꯅꯕ ꯁꯥꯏꯟ ꯇꯧꯔꯝꯃꯤ꯫ "ꯕꯨꯄꯥ, ꯅꯪꯅ ꯑꯩꯒꯤ ꯃꯐꯝꯁꯤꯗ ꯂꯥꯛꯂꯒ ꯑꯩꯒꯤ ꯃꯤꯗ ꯁꯣꯛꯍꯟꯕꯒꯤ ꯀꯔꯤ ꯅꯇꯤꯛ ꯂꯩ? ꯁꯣꯡ, ꯅꯪ ꯇꯣꯝꯊꯤꯟꯗ ꯂꯥꯜꯂꯦ ꯍꯥꯏꯖꯧ, ꯅꯠꯇ꯭ꯔꯒ ꯃꯈꯣꯏꯕꯨ ꯆꯠꯍꯟꯈꯣ, ꯅꯠꯇ꯭ꯔꯒ ꯅꯪ ꯑꯩꯒ ꯈꯠꯅꯒꯦ ꯍꯥꯏꯔꯣ? ꯑꯩ ꯅꯪꯒ ꯈꯠꯅꯕꯗ ꯀꯤꯔꯝꯒꯅꯤ ꯈꯟꯕ꯭ꯔꯥ? ꯑꯣ, ꯐꯔꯦ ꯐꯔꯦ, ꯅꯪ ꯑꯩꯒ ꯈꯠꯅꯕ ꯄꯥꯝꯕ ꯅꯠꯇ꯭ꯔꯣ? ꯆꯪꯉꯛꯐꯝꯁꯨ ꯊꯣꯛꯐꯝꯁꯨ ꯊꯣꯡ ꯂꯣꯏꯅ ꯂꯣꯟꯁꯤꯜꯂꯨ꯫ ꯀꯅꯥꯃꯠꯇ ꯊꯣꯛꯈꯤꯕ ꯌꯥꯔꯣꯏ꯫ ꯃꯌꯥꯝꯁꯨ ꯑꯃꯠꯇ ꯆꯠꯄꯤꯈꯤꯒꯅꯨ꯫ ꯉꯁꯤꯒꯤ ꯅꯨꯡꯉꯥꯏꯔꯕ ꯁꯣꯁꯤ ꯃꯌꯥꯝ ꯄꯨꯟꯅ ꯌꯦꯡꯕꯤꯈꯣ꯫" ꯁꯣꯡꯅ, "ꯕꯨꯄꯥ, ꯉꯁꯤꯗꯤ ꯅꯪ ꯂꯣꯏꯔꯕꯅꯦ" ꯍꯥꯏꯔꯒ ꯕꯨꯠ ꯑꯃꯗ ꯆꯪꯗꯨꯅ ꯐꯝꯈꯤ꯫ ꯋꯥꯏꯟ ꯒ꯭ꯂꯥꯁ ꯑꯃ ꯊꯛꯇꯨꯅ ꯕꯨꯄꯥꯒ ꯇꯣꯝꯊꯤꯟꯒꯗ ꯃꯨꯟꯅ ꯌꯦꯡꯗꯨꯅ ꯂꯩ꯫ "ꯃꯈꯣꯏꯁꯤꯡꯁꯦ ꯆꯦꯛꯁꯤꯟꯅ ꯁꯦꯟꯅꯧ꯫ ꯀꯅꯥꯒꯨꯝꯕꯅ ꯄꯨꯂꯤꯁꯇ ꯀꯣꯜ ꯇꯧꯒꯦ ꯇꯧꯔꯝꯂꯕꯗꯤ ꯅꯣꯡꯃꯩꯅ ꯀꯥꯞꯇꯨꯅ ꯍꯥꯠꯂꯣ꯫" ꯐꯣꯔꯦꯅꯔ ꯅꯨꯄꯥꯗꯨ ꯃꯃꯥꯟꯅꯕꯁꯤꯡꯅ ꯍꯣꯁꯄꯤꯇꯥꯜꯗ ꯆꯠꯁꯤ ꯍꯥꯏꯕꯗ ꯁꯣ ꯌꯦꯡꯈꯤꯅꯤ ꯍꯥꯏꯅ ꯌꯥꯗꯦ꯫ ꯕꯨꯄꯥꯅ, "ꯇꯣꯝꯊꯤꯟ, ꯉꯥꯏꯍꯥꯛꯇꯪꯒ ꯉꯥꯏꯈꯤꯁꯦ꯫ ꯑꯩꯅ ꯀꯥꯃꯣꯟꯗꯁꯨ ꯄꯥꯎ ꯄꯤꯈ꯭ꯔꯕꯅꯦ꯫ ꯃꯈꯣꯏꯁꯨ ꯂꯥꯛꯂꯅꯤ꯫" ꯇꯣꯝꯊꯤꯟꯅ, "ꯑꯗꯨꯗꯤ ꯁꯣꯡꯗ ꯍꯥꯏꯈ꯭ꯔꯁꯤꯔꯥ?" "ꯍꯥꯏꯒꯨꯝꯁꯦ꯫ ꯑꯩꯒ ꯁꯣꯡꯒ ꯃꯇꯝ ꯀꯨꯏꯅ ꯌꯦꯛꯅꯕ ꯑꯣꯏꯔꯒ ꯂꯥꯛꯄꯅꯦ꯫ ꯕꯥꯔꯁꯤꯁꯨ ꯀꯥꯃꯣꯟꯒꯤꯅꯦ꯫ ꯀꯥꯃꯣꯟꯅ ꯃꯍꯥꯛꯀꯤ ꯃꯄꯥꯗ ꯁꯤꯟꯅꯕꯅꯦ꯫ ꯃꯍꯥꯛꯅ ꯀꯥꯃꯣꯟꯒꯤ ꯃꯈꯥꯗ ꯂꯩꯔꯦ ꯍꯥꯏꯅ ꯑꯩꯕꯨ ꯍꯟꯊꯅ ꯌꯦꯡꯕꯤ꯫ ꯑꯩꯁꯨ ꯀꯥꯃꯣꯟ ꯀꯤꯕꯗꯒꯤ ꯃꯍꯥꯛꯀ ꯈꯠꯅꯗ꯭ꯔꯦ꯫ ꯍꯧꯖꯤꯛꯇꯤ ꯅꯪꯁꯨ ꯂꯩꯔꯕꯅꯤꯅ ꯃꯍꯥꯛ ꯉꯁꯤꯗꯤ ꯄꯦꯟꯅ ꯑꯃꯨꯛꯇ ꯐꯨꯍꯧꯒꯦ꯫ ꯅꯪꯒꯤ ꯃꯁꯛ ꯍꯦꯛ ꯇꯥꯛꯎꯕꯗ ꯃꯍꯥꯛꯅ ꯅꯪꯉꯣꯟꯗ ꯂꯥꯜꯂꯦ ꯍꯥꯏꯖꯔꯒ ꯂꯣꯏꯁꯤꯟꯕꯗꯣ ꯑꯩ ꯄꯥꯝꯗꯦ꯫" "ꯍꯣꯏ, ꯐꯔꯦ꯫ ꯑꯗꯨꯗꯤ ꯑꯩꯈꯣꯏꯁꯨ ꯀꯥꯃꯣꯟ ꯂꯥꯛꯄ ꯉꯥꯏꯔꯁꯦ꯫ ꯑꯩꯈꯣꯏꯁꯨ ꯉꯥꯏꯍꯥꯛ ꯐꯝꯈꯤꯁꯦ꯫ ꯐꯝꯃꯣ ꯅꯪ, ꯑꯩ ꯁꯣꯝꯗ ꯐꯝꯂꯒꯦ꯫ ꯅꯪꯒꯤ ꯀ꯭ꯂꯥꯁꯃꯦꯠꯁꯤꯡꯁꯦ ꯌꯦꯡꯕꯗ ꯃꯁꯥ ꯂꯣꯏꯅ ꯅꯥꯜꯂꯦ꯫ ꯃꯈꯣꯏꯅ ꯑꯩꯒ ꯐꯝꯃꯤꯟꯅꯕ ꯄꯥꯝꯂꯣꯏ꯫" ꯇꯣꯝꯊꯤꯟꯁꯨ ꯃꯈꯥ ꯇꯥꯅ ꯍꯥꯏꯈꯤꯗ꯭ꯔꯦ꯫ ꯂꯤꯌꯣꯅ, "ꯇꯣꯝꯊꯤꯟ, ꯉꯁꯥꯏꯅ ꯂꯣꯏꯁꯤꯟꯕ ꯌꯥꯔꯕꯁꯤꯗ ꯅꯪꯅ ꯋꯥꯊꯣꯛꯁꯦ ꯌꯥꯝ ꯆꯥꯎꯊꯣꯛꯍꯜꯂꯦ꯫" ꯇꯣꯝꯊꯤꯟꯅ ꯃꯁꯥ ꯃꯅꯨꯡꯗ ꯆꯥꯛꯂꯤꯕ ꯃꯩꯔꯤꯗꯨ ꯑꯗꯨꯝ ꯈꯥꯡꯂꯒ ꯇꯨꯃꯤꯟꯅ ꯂꯩꯔꯤ꯫ ꯁ꯭ꯇꯦꯂꯥꯒꯤ ꯃꯅꯥꯛꯇ ꯆꯪꯗꯨꯅ ꯐꯝꯃꯤ꯫ "Are you okay?" ꯁ꯭ꯇꯦꯂꯥꯅ ꯇꯣꯝꯊꯤꯟꯒꯤ ꯊꯕꯥꯛꯇ ꯇꯥꯔꯤꯕ ꯗꯥꯛꯐꯝ ꯃꯌꯥꯝꯗꯨ ꯌꯦꯡꯂꯤ꯫ ꯅꯥꯀꯟꯗꯒꯤ ꯖꯤꯡꯅ, "ꯇꯣꯝꯊꯤꯟ, ꯑꯩꯈꯣꯏ ꯆꯠꯈꯤꯕ ꯌꯥꯈꯤꯔꯣꯏꯗ꯭ꯔꯣ?" ꯇꯣꯝꯊꯤꯟꯅ, "ꯅꯈꯣꯏ ꯀꯔꯤꯁꯨ ꯄꯥꯈꯠꯅꯤꯡꯉꯥꯏ ꯂꯩꯇꯦ꯫ ꯑꯩꯅ ꯅꯈꯣꯏ ꯑꯃꯠꯇ ꯁꯣꯛꯍꯜꯂꯣꯏ ꯍꯥꯏꯅ ꯄ꯭ꯔꯣꯃꯤꯁ ꯇꯧꯈ꯭ꯔꯤꯗꯨꯗꯤ꯫ ꯁꯣꯡꯒꯤ ꯃꯊꯛꯇ ꯂꯩꯕ ꯑꯩꯒꯤ ꯃꯔꯨꯞ ꯑꯃ ꯂꯩꯌꯦ꯫ ꯃꯍꯥꯛ ꯍꯦꯛ ꯌꯧꯔꯛꯄꯒ ꯑꯩꯈꯣꯏ ꯆꯠꯄ ꯌꯥꯔꯅꯤ꯫ ꯑꯗꯣ ꯅꯈꯣꯏ ꯃꯣꯕꯥꯏꯜ ꯐꯣꯟꯗꯤ ꯁꯤꯖꯤꯟꯅꯒꯅꯣ꯫" ꯇꯣꯝꯊꯤꯟꯁꯨ ꯋꯥꯏꯟ ꯒ꯭ꯂꯥꯁ ꯑꯃ ꯍꯩꯔꯝꯃꯤ꯫ ꯁ꯭ꯇꯦꯂꯥꯒꯤ ꯃꯤꯠꯌꯦꯡꯗꯤ ꯇꯣꯝꯊꯤꯟꯒꯤ ꯊꯕꯥꯛꯇ ꯌꯦꯡꯂꯒ ꯑꯗꯨꯝ ꯂꯩꯔꯝꯃꯤ꯫ ꯁ꯭ꯇꯦꯂꯥꯅ, "ꯇꯣꯝꯊꯤꯟ, ꯅꯪ ꯁꯤꯒꯤ ꯗꯥꯛꯐꯝ ꯃꯌꯥꯝꯁꯦ ꯀꯃꯥꯏ ꯂꯩꯈ꯭ꯔꯤꯅꯣ?" "ꯑꯩꯅ ꯖꯦꯜꯗ ꯂꯩꯔꯤꯉꯩꯗ ꯄꯨꯂꯤꯁꯅ ꯆꯨꯔꯨꯞꯅ ꯅꯝꯈꯤꯕ, ꯐꯨꯈꯤꯕ ꯑꯃꯁꯨꯡ ꯑꯁꯣꯛꯄꯗ ꯐꯣꯠꯈꯤꯕꯒꯤ ꯗꯥꯛꯐꯝ ꯉꯥꯛꯇꯅꯦ꯫" "ꯑꯗꯨꯗꯤ ꯌꯥꯝ ꯅꯥꯔꯝꯒꯅꯤ꯫" "ꯍꯣꯏ, ꯑꯍꯥꯟꯕꯗꯗꯤ ꯌꯥꯝ ꯅꯥꯏꯌꯦ꯫ ꯍꯧꯖꯤꯛꯇꯤ ꯀꯩꯁꯨ ꯇꯧꯗ꯭ꯔꯦ꯫" ꯁ꯭ꯇꯦꯂꯥꯒꯤ ꯃꯤꯠꯌꯦꯡꯗꯨ ꯎꯔꯒ ꯃꯥꯟꯅꯕ ꯊꯧꯗꯣꯛ ꯑꯃꯁꯨ ꯅꯤꯡꯁꯤꯡꯂꯛꯏ꯫ ꯃꯍꯥꯛꯅ ꯃꯦꯔꯤꯒ ꯄꯨꯟꯅ ꯂꯩꯃꯤꯟꯅꯔꯤꯉꯩ, ꯇꯣꯝꯊꯤꯟꯅ ꯑꯌꯨꯛꯇꯒꯤ ꯊꯕꯛ ꯁꯨꯕ ꯆꯠꯂꯒ ꯅꯨꯡꯗꯥꯡꯗ ꯋꯥꯅ ꯍꯜꯂꯛꯂꯒ ꯁꯣꯐꯥꯗ ꯐꯝꯂꯤꯉꯩ, ꯃꯦꯔꯤꯅ ꯃꯉꯣꯟꯗ ꯌꯦꯡꯈꯤꯕ ꯃꯤꯠꯌꯦꯡꯗꯨ ꯎꯔꯛꯏ꯫ ꯃꯇꯝꯗꯨꯗ ꯃꯦꯔꯤꯒꯤ ꯃꯤꯠꯌꯦꯡꯒꯤ ꯑꯁꯦꯡꯕ ꯅꯨꯡꯒꯤ ꯑꯥꯔꯊ ꯈꯪꯈꯤꯗꯦ꯫ ꯍꯧꯖꯤꯛꯁꯨ ꯁ꯭ꯇꯦꯂꯥꯒꯤ ꯃꯤꯠꯌꯦꯡꯒꯤ ꯑꯥꯔꯊ ꯈꯪꯗꯦ꯫ ꯃꯍꯥꯛꯅ ꯀꯩ ꯐꯣꯡꯗꯣꯛꯂꯤꯅꯣ ꯍꯥꯏꯕ ꯈꯪꯗꯦ꯫ "ꯕꯁꯨꯅ ꯍꯥꯏꯈꯤꯕꯗꯨ ꯆꯨꯝꯂꯝꯂꯗ꯭ꯔꯥ?" ꯇꯣꯝꯊꯤꯟꯅ ꯁ꯭ꯇꯦꯂꯥꯗ ꯃꯨꯟꯅ ꯌꯦꯡꯉꯤ꯫ ꯁ꯭ꯇꯦꯂꯥꯅ ꯇꯣꯝꯊꯤꯟꯒꯤ ꯊꯕꯥꯛꯇ ꯌꯦꯡꯉꯤ꯫ ꯃꯈꯣꯏ ꯑꯅꯤꯒꯤ ꯃꯇꯧꯗꯨꯗ ꯀ꯭ꯂꯥꯁꯃꯦꯠꯁꯤꯡꯗꯨ ꯃꯈꯣꯏ ꯑꯅꯤꯗ ꯌꯦꯡꯗꯨꯅ ꯂꯩꯔꯤ꯫ ꯁ꯭ꯇꯦꯂꯥꯁꯨ ꯚꯥꯞ ꯇꯥꯔꯛꯇꯨꯅ ꯏꯀꯥꯏꯅ ꯃꯃꯥꯏꯗꯨ ꯅꯣꯟꯊꯈꯤ꯫ ꯇꯣꯝꯊꯤꯟꯁꯨ ꯏꯀꯥꯏꯕ ꯈꯥꯡꯕ ꯑꯣꯏꯅ ꯋꯥꯏꯟꯗꯨ ꯊꯛꯆꯤꯜꯂꯤ꯫ ꯖꯤꯡꯁꯨ ꯈꯪꯗꯕ ꯁꯥꯗꯨꯅ ꯁ꯭ꯇꯦꯂꯥꯗ ꯇꯞꯅ ꯋꯥꯔꯤ ꯁꯥꯕ ꯍꯧꯖꯤꯜꯂꯤ꯫ ꯂꯤꯑꯣꯅꯗꯤ ꯇꯣꯝꯊꯤꯟꯅ ꯁ꯭ꯇꯦꯂꯥꯕꯨ ꯁꯦꯗ꯭ꯌꯨꯁ ꯇꯧꯕ ꯃꯥꯜꯂꯤ꯫ ꯃꯍꯥꯛꯇꯤ ꯇꯣꯝꯊꯤꯟꯕꯨ ꯁꯥꯎꯅꯤꯡꯕꯅ ꯂꯣꯏꯔꯕꯅꯤ꯫